ꯅꯨꯡꯁꯤꯔꯕ ꯑꯩꯒꯤꯅ ꯏꯁꯩ ꯁꯛꯆꯔꯤꯉꯩ ꯃꯃꯥꯡ ꯏꯁꯩ ꯁꯦꯝꯕ ꯍꯧꯔꯛꯄꯒꯤ ꯄꯨꯟꯁꯤꯗ ꯑꯩꯒꯤ ꯃꯔꯨꯞ ꯂꯩꯈꯤꯗ꯭ꯔꯕ ꯁꯣꯔꯥꯠ ꯍꯥꯏꯇꯥꯔꯦ ꯉꯁꯤ ꯃꯔꯤꯅꯤ ꯃꯉꯥꯅꯤꯗ ꯉꯥꯏꯔꯤꯕ ꯑꯩ ꯃꯔꯨꯞ ꯌꯥꯝ ꯑꯔꯤꯕ ꯏꯁꯩꯅꯤ ꯂꯩꯈꯤꯗ꯭ꯔꯕ ꯑꯩ ꯃꯔꯨꯞ ꯑꯁꯤꯗ ꯗꯦꯗꯤꯀꯦꯠ ꯇꯧꯔꯒ ꯁꯛꯆꯒꯦ ꯃꯌꯥꯝꯒꯤ ꯊꯥꯏꯅꯒꯤ ꯃꯣꯔꯦ ꯁꯦꯟꯇꯟ ꯄ꯭ꯔꯕꯤꯟ ꯍꯥꯏꯕꯗꯨ ꯑꯩꯒꯤ ꯃꯔꯨꯞ ꯑꯁꯤꯗ ꯁꯛꯄꯤꯔꯝꯕ ꯏꯁꯩꯗꯒꯤꯅꯤ ꯈꯨꯗꯣꯜ ꯇꯝꯖꯒꯦ ꯂꯝꯕꯤꯗ ꯆꯠꯂꯤꯕ ꯏꯇꯥꯎꯈꯣꯏ ꯒꯥꯔꯤ ꯇꯣꯡꯂꯤꯕ ꯕꯥꯕꯨꯈꯣꯏ ꯃꯥꯕꯨ ꯈꯪꯗꯕ ꯌꯥꯎꯔꯤꯕꯔ ꯑꯩꯈꯣꯏꯕꯨ ꯇꯥꯗꯔꯣ ꯃꯌꯥꯝ ꯇꯥꯕꯤꯔꯕ ꯇꯥꯗ꯭ꯔꯤ Ding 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 doop dop ding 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 Motorbike foreign car Maruti tongba ni pasing na ko'y buburibi mapagi Marana Unong ay riba ngawkay riba impal pa kang singga Nungalit Chaplin na numitalit Chaplin na Tagtaba ni Pasu kanano kang dabi Maakumi Poret se gaibi Manipulay kaibi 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 Hey! Sumana hai Thai nagi wari ni sum matam dugi